ꯄ꯭ꯔꯁꯤꯗꯦꯟꯠꯀꯤ ꯋꯥꯔꯣꯜꯒ ꯂꯣꯏꯅꯅ ꯄꯥꯔꯂꯥꯃꯦꯟꯠꯀꯤ ꯕꯖꯦꯠ ꯁꯦꯁꯟ ꯉꯁꯤꯗꯒꯤ ꯍꯧꯈ꯭ꯔꯦ꯫ ꯑꯦꯄ꯭ꯔꯤꯜ 2 ꯐꯥꯎꯕ ꯆꯠꯊꯒꯗꯕ ꯄꯥꯔꯂꯥꯃꯦꯟꯠꯀꯤ ꯕꯖꯦꯠ ꯁꯦꯁꯟ ꯉꯁꯤ ꯄ꯭ꯔꯁꯤꯗꯦꯟꯠ ꯗ꯭ꯔꯧꯄꯗꯤ ꯃꯨꯔꯃꯨꯅ ꯍꯥꯎꯁ ꯑꯅꯤꯃꯛꯇ ꯃꯍꯥꯛꯀꯤ ꯋꯥꯔꯣꯜ ꯄꯤꯗꯨꯅ ꯍꯧꯗꯣꯛꯈ꯭ꯔꯦ꯫ ꯆꯍꯤ ꯑꯁꯤꯒꯤ ꯑꯦꯄ꯭ꯔꯤꯜ 2 ꯐꯥꯎꯕ ꯅꯨꯃꯤꯠ 65ꯅꯤ ꯆꯠꯊꯒꯗꯕ ꯁꯦꯁꯟ ꯑꯁꯤꯗ ꯄꯨꯟꯅ ꯁꯤꯇꯤꯡ 30 ꯂꯩꯒꯅꯤ꯫ ꯍꯥꯎꯁ ꯑꯅꯤꯃꯛ ꯐꯦꯕ꯭ꯔꯨꯋꯥꯔꯤ 13ꯗ ꯑꯦꯗꯖꯣꯔꯟ ꯇꯧꯔꯕ ꯃꯇꯨꯡ ꯃꯥꯔꯆ 9ꯗꯒꯤ ꯑꯃꯨꯛ ꯃꯈꯥ ꯇꯥꯅ ꯁꯦꯁꯟ ꯑꯁꯤ ꯆꯠꯊꯒꯅꯤ꯫ ꯍꯥꯏꯔꯤꯕ ꯃꯔꯛꯀꯤ ꯁꯤꯇꯤꯡ ꯂꯩꯇꯕ ꯃꯇꯝ ꯑꯁꯤꯗ ꯇꯣꯉꯥꯟ ꯇꯣꯉꯥꯟꯕ ꯃꯤꯅꯤꯁꯇ꯭ꯔꯤ ꯑꯃꯗꯤ ꯗꯤꯄꯥꯔꯠꯃꯦꯟꯠꯁꯤꯡꯒꯤ ꯗꯤꯃꯥꯟ ꯐꯣꯔ ꯒ꯭ꯔꯥꯟꯠꯁꯤꯡ ꯑꯦꯛꯖꯥꯃꯤꯟ ꯇꯧꯒꯅꯤ꯫ ꯊꯥ ꯑꯁꯤꯒꯤ 29ꯗ ꯏꯀꯣꯅꯣꯃꯤꯛ ꯁꯔꯚꯦ ꯄꯨꯊꯣꯛꯂꯕ ꯃꯇꯨꯡ ꯐꯦꯕ꯭ꯔꯨꯋꯥꯔꯤ 1ꯗ ꯌꯨꯅꯤꯌꯟ ꯕꯖꯦꯠ 2026-27 ꯄꯨꯊꯣꯛꯀꯅꯤ꯫ ꯉꯁꯤ ꯕꯖꯦꯠ ꯁꯦꯁꯟ ꯍꯧꯗꯣꯛꯂꯗꯨꯅ ꯍꯥꯎꯁ ꯑꯅꯤꯃꯛꯇ ꯄꯤꯈꯤꯕ ꯄ꯭ꯔꯁꯤꯗꯦꯟꯠ ꯗ꯭ꯔꯧꯄꯗꯤ ꯃꯨꯔꯃꯨꯒꯤ ꯋꯥꯔꯣꯜꯗ ꯍꯧꯈꯤꯕ ꯆꯍꯤ 11 ꯑꯁꯤꯗ ꯂꯩꯕꯥꯛ ꯑꯁꯤꯒꯤ ꯏꯀꯣꯅꯣꯃꯤꯛ ꯐꯥꯎꯟꯗꯦꯁꯟ ꯁꯤꯡꯊꯥꯅꯤꯡꯉꯥꯏ ꯑꯣꯏꯕ ꯃꯑꯣꯡꯗ ꯐꯒꯠꯂꯤ꯫ ꯌꯨꯔꯣꯄꯤꯌꯟ ꯌꯨꯅꯤꯌꯟꯒ ꯂꯩꯕꯥꯛ ꯑꯁꯤꯒ ꯐ꯭ꯔꯤ ꯇ꯭ꯔꯦꯗ ꯑꯦꯒ꯭ꯔꯤꯃꯦꯟꯠ ꯅꯦꯒꯣꯁꯤꯌꯦꯁꯟ ꯇꯧꯅꯈꯤꯕꯒ ꯏꯔꯣꯏꯅꯅ ꯂꯩꯕꯥꯛ ꯑꯁꯤꯒꯤ ꯃꯦꯅꯨꯐꯦꯛꯆꯔꯤꯡ ꯑꯃꯗꯤ ꯁꯔꯚꯤꯁ ꯁꯦꯛꯇꯔꯗ ꯑꯆꯧꯕ ꯑꯑꯣꯟꯕ ꯑꯃ ꯄꯨꯔꯛꯄꯒ ꯏꯔꯣꯏꯅꯅ ꯂꯩꯕꯥꯛ ꯑꯁꯤꯒꯤ ꯅꯍꯥ ꯀꯌꯥ ꯊꯕꯛ ꯄꯤꯕ ꯉꯝꯂꯒꯅꯤ ꯍꯥꯏꯈꯤ꯫ ꯒꯣꯚꯔꯟꯃꯦꯟꯠ ꯑꯁꯤꯒꯤ ꯊꯧꯔꯥꯡ ꯃꯈꯥꯗ ꯂꯩꯕꯥꯛ ꯑꯁꯤꯒꯤ ꯄꯣꯔ ꯑꯃꯗꯤ ꯃꯤꯗꯜ ꯀ꯭ꯂꯥꯁ ꯐꯦꯃꯤꯂꯤꯁꯤꯡꯗ ꯍꯛꯊꯦꯡꯅꯅ ꯈꯨꯗꯣꯡꯆꯥꯕ ꯀꯌꯥ ꯐꯪꯍꯟꯕ ꯉꯝꯈ꯭ꯔꯦ꯫ ꯁ꯭ꯃꯥꯔꯠꯐꯣꯟ ꯄ꯭ꯔꯗꯛꯁꯟꯗ ꯃꯥꯂꯦꯝꯒꯤ ꯑꯣꯏꯅ ꯏꯟꯗꯤꯌꯥꯅ ꯈ꯭ꯋꯥꯏꯗꯒꯤ ꯆꯥꯎꯕ ꯑꯅꯤꯁꯨꯕ ꯂꯩꯕꯥꯛ ꯑꯣꯏꯔꯤ꯫ ꯆꯠꯂꯤꯕ ꯁꯦꯟꯕꯥ ꯆꯍꯤ ꯑꯁꯤꯒꯤ ꯃꯅꯨꯡ ꯍꯧꯈꯤꯕ ꯊꯥ 5ꯗ ꯂꯩꯕꯥꯛ ꯑꯁꯤꯅ ꯁ꯭ꯃꯥꯔꯠꯐꯣꯟ ꯃꯥꯄꯟ ꯂꯩꯕꯥꯛꯇ ꯂꯨꯄꯥ ꯀ꯭ꯔꯣꯔ ꯂꯥꯈ 1ꯒꯤ ꯑꯦꯛꯁꯄꯣꯔꯠ ꯇꯧꯕ ꯉꯝꯈ꯭ꯔꯦ꯫ ꯍꯧꯈꯤꯕ ꯆꯍꯤ 11ꯁꯤꯗ ꯏꯂꯦꯛꯇ꯭ꯔꯣꯅꯤꯛ ꯃꯦꯅꯨꯐꯦꯛꯆꯔꯤꯡ ꯁꯦꯛꯇꯔꯗ ꯃꯤꯑꯣꯏ ꯂꯥꯈ 25 ꯊꯕꯛ ꯄꯤꯕ ꯉꯝꯈ꯭ꯔꯦ ꯍꯥꯏꯕꯒ ꯂꯣꯏꯅꯅ ꯍꯟꯗꯛ ꯕꯟꯗꯦ ꯚꯥꯔꯠ ꯇ꯭ꯔꯦꯟ ꯍꯧꯗꯣꯛꯈꯤꯕ ꯑꯗꯨꯕꯨ ꯃꯍꯥꯛꯅ ꯑꯄꯦꯟꯕ ꯐꯣꯡꯗꯣꯛꯈꯤ꯫ ꯄ꯭ꯔꯁꯤꯗꯦꯟꯠꯅ ꯃꯍꯥꯛꯀꯤ ꯋꯥꯔꯣꯜ ꯂꯣꯏꯁꯤꯜꯂꯛꯄꯗ ꯉꯁꯤ ꯑꯌꯨꯛ ꯄ꯭ꯂꯦꯟ ꯀꯥꯏꯕꯒꯤ ꯂꯥꯏꯕꯛ ꯊꯤꯕ ꯊꯧꯗꯣꯛꯇ ꯃꯍꯥꯔꯥꯁꯇ꯭ꯔꯒꯤ ꯗꯤꯄꯨꯇꯤ ꯆꯤꯐ ꯃꯤꯅꯤꯁꯇꯔ ꯑꯖꯤꯠ ꯄꯋꯥꯔ ꯂꯩꯈꯤꯗꯕ ꯑꯗꯨꯕꯨ ꯅꯨꯡꯉꯥꯏꯇꯕ ꯐꯣꯡꯗꯣꯛꯄꯒ ꯂꯣꯏꯅꯅ ꯏꯃꯨꯡ ꯃꯅꯨꯡꯒꯤ ꯑꯋꯥꯕꯗꯁꯨ ꯁꯔꯨꯛ ꯌꯥꯈꯤ꯫ ꯑꯃꯔꯣꯝꯗꯅ ꯃ꯭ꯌꯥꯟꯃꯥꯔ ꯃꯤꯂꯤꯇꯔꯤꯒꯤ ꯑꯥꯔꯇꯤꯂꯔꯤꯅ ꯃꯕꯣꯛ ꯑꯃꯁꯨꯡ ꯑꯉꯥꯡ ꯃꯣꯟ ꯁ꯭ꯇꯦꯠꯇ ꯍꯥꯠꯈ꯭ꯔꯦ ꯍꯥꯏꯔꯤ꯫ ꯍꯥꯏꯔꯤꯕ ꯑꯁꯤ ꯂꯩꯕꯥꯛꯄꯣꯛꯄ ꯅꯨꯃꯤꯠꯇ ꯃꯤꯗꯤꯌꯥꯁꯤꯡꯅ ꯐꯣꯡꯗꯣꯛꯅꯔꯛꯄꯒꯤ ꯃꯇꯨꯡ ꯏꯟꯅ ꯃꯣꯟ ꯁ꯭ꯇꯦꯠꯀꯤ ꯃꯅꯨꯡ ꯆꯟꯕ ꯕꯤꯂꯤꯟ ꯇꯥꯎꯟꯁꯤꯞꯇ ꯃ꯭ꯌꯥꯟꯃꯥꯔ ꯃꯤꯂꯤꯇꯔꯤ ꯖꯨꯟꯇꯥꯅ ꯑꯥꯔꯇꯤꯂꯔꯤ ꯀꯥꯞꯁꯤꯜꯂꯛꯄꯗꯒꯤ ꯑꯉꯥꯡ ꯌꯥꯎꯅ ꯃꯤꯑꯣꯏ ꯑꯅꯤ ꯁꯤꯈꯤꯕꯒ ꯂꯣꯏꯅꯅ ꯑꯇꯣꯞꯄ ꯅꯨꯄꯤ ꯑꯅꯤ ꯑꯃꯁꯨ ꯑꯁꯣꯛ ꯑꯄꯟ ꯅꯪꯈꯤ ꯍꯥꯏꯔꯤ꯫ ꯍꯥꯏꯔꯤꯕꯁꯤ ꯄꯦꯟꯗꯥꯎ ꯚꯤꯂꯦꯖꯀꯤ ꯕꯥꯇꯥꯂꯤꯌꯟ 3 ꯂꯥꯏꯠ ꯏꯟꯐꯦꯟꯇ꯭ꯔꯤꯗ ꯍꯥꯏꯔꯤꯕ ꯑꯥꯔꯇꯤꯂꯔꯤ ꯑꯁꯤ ꯆꯥꯎꯔꯥꯛꯅ ꯅꯨꯡꯊꯤꯜꯒꯤ ꯄꯨꯡ 1 ꯇꯥꯕ ꯃꯇꯝꯗ ꯖꯅꯋꯥꯔꯤꯒꯤ ꯇꯥꯡ 26ꯇ ꯃꯤꯂꯤꯇꯔꯤꯅ ꯀꯥꯞꯁꯤꯜꯂꯛꯈꯤꯕꯅꯤ ꯍꯥꯏꯔꯤ꯫ ꯍꯥꯏꯔꯤꯕ ꯊꯧꯗꯣꯛ ꯑꯁꯤꯗ ꯁꯦꯜ ꯑꯃꯗꯤ ꯍꯥꯏꯔꯤꯕ ꯚꯤꯂꯦꯖ ꯑꯁꯤꯒꯤ ꯑꯂꯣꯒꯤꯗ ꯌꯨꯝ ꯑꯃꯗ ꯇꯥꯁꯤꯟꯕꯗꯒꯤ ꯍꯥꯏꯔꯤꯕ ꯌꯨꯝꯕꯨ ꯑꯁꯤꯒꯤ ꯆꯍꯤ 57 ꯁꯨꯔꯕ ꯑꯃ ꯑꯃꯁꯨꯡ ꯁꯨꯞꯅꯒꯤ ꯆꯍꯤ 3 ꯈꯛꯇ ꯉꯥꯏꯔꯤꯕ ꯃꯍꯥꯛꯀꯤ ꯒ꯭ꯔꯥꯟꯆꯥꯏꯜ ꯌꯥꯎꯅ ꯍꯥꯏꯔꯤꯕ ꯃꯤꯑꯣꯏ ꯑꯅꯤꯁꯤ ꯁꯤꯈꯤꯕꯅꯤ ꯍꯥꯏꯔꯤ꯫ ꯀꯤꯝꯒꯤ ꯑꯣꯔꯒꯅꯥꯏꯖꯦꯁꯟ ꯁ꯭ꯇ꯭ꯔꯛꯆꯔ ꯑꯃꯠꯇꯒ ꯃꯔꯤ ꯂꯩꯅꯗꯦ꯫ ꯇꯤꯝ꯫ ꯀꯨꯀꯤ ꯏꯟꯄꯤ ꯃꯅꯤꯄꯨꯔ ꯀꯤꯝꯒꯤ ꯑꯣꯔꯒꯅꯥꯏꯖꯦꯁꯟ ꯁ꯭ꯇ꯭ꯔꯛꯆꯔ ꯑꯃꯠꯇꯒ ꯊꯥꯗꯧ ꯏꯟꯄꯤ ꯃꯅꯤꯄꯨꯔ ꯇꯤꯝꯒ ꯃꯔꯤ ꯂꯩꯅꯗꯦ꯫ ꯊꯥꯗꯧ ꯏꯟꯄꯤꯗꯤ ꯊꯥꯗꯧ ꯃꯤꯌꯥꯝꯒꯤ ꯃꯍꯨꯠ ꯁꯤꯜꯂꯤꯕ ꯁꯤꯚꯤꯂꯤꯌꯟ ꯕꯣꯗꯤ ꯑꯃꯅꯤ ꯍꯥꯏꯅ ꯐꯣꯡꯗꯣꯔꯛꯂꯤ꯫ ꯊꯥꯗꯧ ꯏꯟꯄꯤ ꯃꯅꯤꯄꯨꯔꯅ ꯊꯥꯗꯣꯔꯛꯄ ꯆꯦꯔꯣꯜ ꯑꯃꯗ ꯀꯨꯀꯤ ꯏꯟꯄꯤ ꯃꯅꯤꯄꯨꯔ ꯀꯤꯝꯒꯤ ꯑꯦꯄꯦꯛꯁ ꯕꯣꯗꯤꯗ ꯊꯥꯗꯧ ꯏꯟꯄꯤ ꯌꯥꯎꯗꯦ, ꯃꯅꯤꯄꯨꯔ ꯌꯥꯎꯗꯦ꯫ ꯀꯤꯝꯒꯤ ꯑꯣꯔꯒꯅꯥꯏꯖꯦꯁꯅꯦꯜ ꯁ꯭ꯇ꯭ꯔꯛꯆꯔꯒꯤ ꯂꯦꯚꯦꯜ ꯑꯃꯠꯇꯒ ꯇꯤꯝꯒ ꯃꯔꯤ ꯂꯩꯅꯗꯦ꯫ ꯍꯧꯖꯤꯛ ꯃꯅꯤꯄꯨꯔꯒꯤ ꯆꯤꯡꯒꯤ ꯃꯐꯝꯁꯤꯡꯗ ꯂꯩꯔꯤꯕ ꯎꯪꯈꯠꯅꯕꯒꯤ ꯐꯤꯕꯝ ꯑꯁꯤꯗ ꯃꯤꯆꯝ ꯃꯤꯌꯥꯝꯒꯤ ꯁꯦꯐꯇꯤ ꯑꯃꯁꯨꯡ ꯅꯨꯡꯁꯤ ꯆꯥꯟꯅꯅ ꯂꯩꯃꯤꯟꯅꯅꯕ ꯊꯥꯗꯧ ꯏꯟꯄꯤ ꯃꯅꯤꯄꯨꯔ ꯍꯥꯏꯕꯁꯤ ꯀꯔꯝꯕ ꯕꯣꯗꯤꯅꯣ ꯍꯥꯏꯕꯗꯨ ꯃꯤꯌꯥꯝꯗ ꯈꯪꯍꯟꯕ ꯃꯊꯧ ꯇꯥꯔꯛꯄꯗꯒꯤ ꯋꯥꯐꯝ ꯑꯁꯤ ꯐꯣꯡꯗꯣꯛꯄꯅꯤ ꯍꯥꯏꯔꯤ꯫ ꯀꯝꯃꯨꯅꯤꯇꯤꯒꯤ ꯃꯔꯛꯇ ꯅꯨꯡꯁꯤ ꯆꯥꯟꯅꯅ ꯂꯩꯅꯕ UNC ꯑꯃꯁꯨꯡ ꯀꯤꯝ ꯑꯅꯤꯅ ꯌꯥꯁꯤꯟꯅꯕ ꯑꯃ ꯄꯨꯔꯛꯇꯨꯅ ꯄꯨꯟꯅ ꯆꯦꯔꯣꯜ ꯑꯃ ꯊꯥꯗꯣꯔꯛꯄ ꯑꯗꯨꯕꯨꯗꯤ ꯇꯤꯝꯅ ꯇꯔꯥꯝꯅ ꯑꯣꯛꯏ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯊꯥꯗꯧ ꯃꯤꯌꯥꯝꯗꯤ ꯌꯥꯝꯅ ꯗꯤꯁꯇꯤꯡ ꯑꯣꯏꯕ ꯀꯝꯃꯨꯅꯤꯇꯤ ꯑꯃꯅꯤ꯫ ꯊꯥꯗꯧꯒ ꯀꯨꯀꯤꯒ ꯃꯔꯤ ꯂꯩꯅꯗꯦ꯫ ꯊꯥꯗꯧꯅ ꯊꯥꯗꯧꯅꯤ, ꯑꯗꯨꯒ ꯀꯨꯀꯤꯅ ꯀꯨꯀꯤꯅꯤ꯫ ꯃꯔꯝ ꯑꯁꯤꯅ ꯊꯥꯗꯧ ꯀꯝꯃꯨꯅꯤꯇꯤꯕꯨ ꯀꯨꯀꯤ ꯑꯣꯏꯅ ꯎꯍꯟꯅꯅꯕ ꯍꯣꯠꯅꯔꯛꯄ ꯍꯥꯏꯕꯁꯤ ꯊꯥꯗꯧ ꯃꯤꯌꯥꯝꯒꯤ ꯑꯄꯥꯝꯕꯒꯤ ꯃꯥꯌꯣꯛꯇꯅꯤ ꯍꯥꯏꯅꯁꯨ ꯊꯥꯗꯧ ꯏꯟꯄꯤ ꯃꯅꯤꯄꯨꯔꯅ ꯃꯌꯦꯛ ꯁꯦꯡꯕ ꯋꯥꯐꯝ ꯊꯝꯂꯛꯂꯤ꯫ ꯀꯨꯀꯤ ꯈꯨꯠꯂꯥꯏ ꯄꯥꯏꯕꯁꯤꯡꯒꯤ ꯑꯦꯇꯦꯛ ꯅꯪꯂꯕ ꯏꯃꯨꯡ ꯑꯅꯤꯒꯤ ꯃꯍꯩꯔꯣꯏꯁꯤꯡ ꯂꯣꯌꯥꯂꯝ ꯄꯕ꯭ꯂꯤꯛ ꯁ꯭ꯀꯨꯜꯗ ꯂꯦꯝꯅ ꯃꯍꯩ ꯇꯝꯍꯟꯒꯗꯧꯔꯤ꯫ ꯀꯨꯀꯤ ꯈꯨꯠꯂꯥꯏ ꯄꯥꯏꯕꯁꯤꯡꯒꯤ ꯑꯦꯇꯦꯛ ꯅꯪꯂꯕ ꯏꯃꯨꯡ ꯑꯅꯤꯒꯤ ꯃꯍꯩꯔꯣꯏꯁꯤꯡꯕꯨ ꯏꯟꯗꯤꯖꯤꯅꯁ ꯗꯤꯕꯂꯞꯃꯦꯟ ꯃꯤꯁꯟ, IDMꯒꯤ ꯃꯤꯠꯌꯦꯡ ꯃꯈꯥꯗ ꯂꯣꯌꯥꯂꯝ ꯄꯕ꯭ꯂꯤꯛ ꯁ꯭ꯀꯨꯜꯗ ꯂꯦꯝꯅ ꯃꯍꯩ ꯇꯝꯍꯟꯒꯗꯧꯔꯤ꯫ ꯏꯟꯗꯤꯖꯤꯅꯁ ꯗꯤꯕꯂꯞꯃꯦꯟ ꯃꯤꯁꯟ, IDM, ꯂꯣꯌꯥꯂꯝ ꯄꯕ꯭ꯂꯤꯛ ꯁ꯭ꯀꯨꯜꯒꯤ ꯑꯣꯊꯣꯔꯤꯇꯤꯁꯤꯡ, UKC club ꯁꯥꯏꯇꯣꯟ, ꯐꯤꯂꯥꯟꯊ꯭ꯔꯣꯄꯤꯛ ꯀ꯭ꯂꯕ ꯁꯥꯏꯇꯣꯟꯒꯤ ꯃꯩꯔꯥ ꯄꯥꯏꯕꯁꯤꯡ, ꯁꯦꯜꯐ ꯍꯦꯜꯞ ꯒ꯭ꯔꯨꯞꯀꯤ ꯃꯦꯝꯕꯔꯁꯤꯡ ꯌꯥꯎꯅ ꯑꯄꯨꯟꯕ ꯃꯤꯐꯝ ꯑꯃ ꯁꯥꯏꯇꯣꯟꯗ ꯂꯩꯕ ꯁꯣꯏꯕꯝ ꯁꯟꯖꯣꯏꯒꯤ ꯌꯨꯝꯗ ꯄꯥꯡꯊꯣꯛꯈ꯭ꯔꯦ꯫ ꯃꯤꯐꯝ ꯑꯗꯨ ꯃꯥꯏꯀꯩ ꯑꯗꯣꯝꯒꯤ ꯄ꯭ꯔꯙꯥꯟꯅ ꯑꯊꯣꯏꯕ ꯃꯤꯊꯨꯡ ꯑꯃꯗꯤ ꯂꯣꯏꯃꯌꯨꯝ ꯃꯅꯤꯃꯣꯍꯟꯅ ꯊꯧꯔꯝ ꯃꯄꯨ ꯑꯣꯏꯗꯨꯅ ꯄꯥꯡꯊꯣꯛꯈꯤ꯫ ꯃꯤꯐꯝ ꯑꯗꯨꯗ ꯍꯟꯗꯛ ꯖꯅꯋꯥꯔꯤ 5ꯗ ꯀꯨꯀꯤ ꯈꯨꯠꯂꯥꯏ ꯄꯥꯏꯕꯁꯤꯡꯅ ꯊꯥꯛꯄ ꯕꯣꯝꯒꯤ ꯂꯥꯡꯗ ꯑꯁꯣꯛ ꯑꯄꯟ ꯅꯪꯈ꯭ꯔꯕ ꯅꯣꯡꯊꯣꯝꯕꯝ ꯏꯟꯗꯨꯕꯂꯥꯒꯤ ꯃꯆꯥꯁꯤꯡꯕꯨ IDMꯒꯤ ꯃꯤꯠꯌꯦꯡ ꯃꯈꯥꯗ ꯂꯣꯌꯥꯂꯝ ꯄꯕ꯭ꯂꯤꯛ ꯁ꯭ꯀꯨꯜꯗ ꯂꯦꯝꯅ ꯃꯍꯩ ꯇꯝꯍꯟꯅꯕ ꯈꯟꯅꯈꯤ꯫ ꯂꯣꯏꯅꯅ ꯀꯨꯝꯖꯥ ꯏꯪ 2025ꯗ ꯊꯣꯛꯈꯤꯕ ꯀꯨꯀꯤ ꯈꯨꯠꯂꯥꯏ ꯄꯥꯏꯕꯁꯤꯡꯒꯤ ꯑꯦꯇꯦꯛꯇ ꯅꯣꯡꯃꯩ ꯃꯔꯨꯅ ꯄꯥꯟꯕꯒꯤ ꯑꯁꯣꯛ ꯑꯄꯟ ꯅꯪꯈ꯭ꯔꯕ ꯅꯣꯡꯊꯣꯝꯕꯝ ꯕꯤꯁꯣꯔꯒ꯭ꯌꯥꯟꯒꯤ ꯃꯆꯥꯁꯤꯡꯕꯨꯁꯨ IDMꯒꯤ ꯃꯇꯦꯡꯒ ꯂꯣꯏꯅꯅ ꯂꯣꯌꯥꯝ ꯄꯕ꯭ꯂꯤꯛ ꯁ꯭ꯀꯨꯜ, ꯃꯣꯏꯔꯥꯡ ꯈꯨꯅꯧꯗ ꯀ꯭ꯂꯥꯁ 12 ꯐꯥꯎ ꯂꯦꯝꯅ ꯃꯍꯩ ꯇꯝꯍꯟꯅꯕ ꯈꯟꯅꯈꯤ꯫ ꯃꯤꯐꯝ ꯑꯗꯨꯅ ꯀꯨꯞꯅ ꯈꯟꯅꯔꯕ ꯃꯇꯨꯡꯗ ꯍꯥꯏꯔꯤꯕ ꯚꯤꯛꯇꯤꯝ ꯑꯅꯤꯃꯛ ꯑꯁꯤꯒꯤ ꯃꯆꯥ ꯑꯍꯨꯝ ꯂꯣꯌꯥꯂꯝ ꯄꯕ꯭ꯂꯤꯛ ꯁ꯭ꯀꯨꯜ ꯑꯃꯁꯨꯡ ꯂꯥꯏꯔꯤꯛ ꯑꯃꯗꯤ ꯕꯣꯔꯗꯤꯡ ꯐꯤ ꯂꯣꯏꯅꯃꯛ ꯌꯥꯎꯒꯅꯤ ꯍꯥꯏꯔꯤ꯫ ꯂꯣꯏꯅꯅ ꯃꯈꯥ ꯇꯥꯔꯛꯄ ꯈꯨꯗꯤꯡꯃꯛ ꯀ꯭ꯂꯕ, ꯃꯩꯔꯥ ꯄꯥꯏꯕꯤ ꯑꯃꯗꯤ ꯂꯣꯀꯦꯜ ꯂꯤꯗꯔ ꯈꯨꯗꯤꯡꯃꯛꯅ ꯑꯉꯝꯕ ꯃꯇꯦꯡ ꯄꯥꯡꯅꯕ ꯍꯥꯏꯅꯁꯨ ꯌꯥꯅꯈꯤ꯫ ꯖꯅꯋꯥꯔꯤ 5ꯗ ꯊꯣꯛꯈꯤꯕ ꯂꯥꯏꯕꯛ ꯊꯤꯕ ꯊꯧꯗꯣꯛꯇ ꯑꯁꯣꯛ ꯑꯄꯟ ꯅꯪꯈ꯭ꯔꯕ ꯁꯣꯏꯕꯝ ꯁꯅꯥꯇꯣꯝꯕꯒꯤ ꯏꯃꯨꯡꯗꯁꯨ IDMꯅ ꯑꯉꯝꯕ ꯃꯇꯦꯡ ꯄꯥꯡꯕ ꯍꯥꯏꯅꯁꯨ ꯌꯥꯅꯈꯤ ꯍꯥꯏꯔꯤ꯫ NPOꯅ ꯀꯥꯎꯟꯇꯔ ꯕꯟ ꯇꯧꯔꯛꯄꯗꯒꯤ ꯀꯣꯇꯨꯒꯤ ꯕꯟ ꯍꯟꯗꯣꯛꯈ꯭ꯔꯦ꯫ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯊꯥ ꯑꯁꯤꯒꯤ 26ꯀꯤ ꯑꯍꯤꯡ ꯅꯣꯡꯌꯥꯏꯗꯒꯤ ꯅꯦꯁꯅꯦꯜ ꯍꯥꯏꯋꯦꯗ ꯃꯇꯝ ꯀꯛꯇꯅ ꯕꯟꯒꯤ ꯈꯣꯡꯖꯪ ꯆꯪꯁꯤꯜꯂꯛꯄꯒꯤ ꯃꯥꯌꯣꯛꯇ ꯅꯥꯒꯥ ꯄꯤꯄꯜꯁ ꯑꯣꯔꯒꯅꯥꯏꯖꯦꯁꯟ, NPOꯅ ꯈꯨꯗꯛꯇꯒꯤ ꯀꯥꯎꯟꯇꯔ ꯕꯟ ꯈꯣꯡꯖꯪ ꯆꯪꯁꯤꯜꯂꯛꯄꯗꯒꯤ ꯀꯣꯇꯨꯅ ꯉꯁꯤ ꯅꯨꯡꯊꯤꯜ ꯃꯈꯣꯏꯒꯤ ꯕꯟꯒꯤ ꯈꯣꯡꯖꯪ ꯍꯟꯗꯣꯛꯈ꯭ꯔꯦ꯫ ꯅꯥꯒꯥ ꯄꯤꯄꯜꯁ ꯑꯣꯔꯒꯅꯥꯏꯖꯦꯁꯟ, NPOꯅ ꯊꯥꯗꯣꯔꯛꯄ ꯆꯦꯔꯣꯜ ꯑꯃꯗ ꯌꯨꯅꯥꯏꯇꯦꯗ ꯅꯥꯒꯥ ꯀꯥꯎꯟꯁꯤꯜ, UNC, ꯑꯃꯁꯨꯡ ꯀꯨꯀꯤ ꯏꯟꯄꯤ ꯃꯅꯤꯄꯨꯔ, ꯀꯤꯝ ꯑꯅꯤꯅ ꯀꯝꯃꯨꯅꯤꯇꯤ ꯑꯅꯤꯒꯤ ꯃꯤꯑꯣꯏꯁꯤꯡ ꯏꯪ ꯇꯞꯅ ꯂꯩꯅꯕ ꯑꯃꯗꯤ ꯍꯤꯡꯁꯥꯒꯤ ꯊꯧꯑꯣꯡꯁꯤꯡ ꯆꯠꯊꯗꯅꯕ ꯄꯨꯟꯅ ꯆꯦꯔꯣꯜ ꯑꯃ ꯊꯣꯛꯇꯨꯅ ꯈꯪꯍꯟꯈ꯭ꯔꯕꯁꯨ, ꯀꯣꯇꯨꯅ ꯃꯈꯣꯏꯅ ꯅꯦꯁꯅꯦꯜ ꯍꯥꯏꯋꯦꯁꯤꯡꯗ ꯆꯠꯊꯔꯤꯕ ꯕꯟꯒꯤ ꯈꯣꯡꯖꯪ ꯍꯟꯗꯣꯛꯇꯅ ꯂꯩꯔꯤ꯫ ꯀꯣꯇꯨꯅ ꯅꯦꯁꯅꯦꯜ ꯍꯥꯏꯋꯦꯁꯤꯡꯗ ꯕꯟꯒꯤ ꯈꯣꯡꯖꯪ ꯆꯪꯁꯤꯟꯕ ꯑꯁꯤꯅ ꯃꯔꯝ ꯑꯣꯏꯗꯨꯅ ꯃꯤꯌꯥꯝ, ꯃꯔꯨꯑꯣꯏꯅ ꯅꯥꯒꯥ ꯃꯤꯌꯥꯝꯅ ꯑꯅꯥ ꯑꯌꯦꯛ ꯌꯥꯎꯔꯛꯄ ꯑꯃꯗꯤ ꯐ꯭ꯂꯥꯏꯠꯀ ꯃꯔꯤ ꯂꯩꯅꯅ ꯊꯕꯛꯁꯤꯡꯒꯤ ꯆꯠꯊꯣꯛ ꯆꯠꯁꯤꯟꯗ ꯌꯥꯝꯅ ꯆꯥꯎꯅ ꯑꯄꯟꯕ ꯄꯤꯕꯅ ꯃꯤꯆꯝ ꯃꯤꯌꯥꯝ ꯈꯝ ꯊꯦꯡꯅ ꯑꯋꯥꯕ ꯃꯥꯌꯣꯛꯅꯍꯜꯂꯤ꯫ ꯁꯥꯟꯇꯤ ꯑꯣꯏꯅ ꯅꯥꯀꯜ ꯑꯅꯤꯒꯤ ꯌꯥꯁꯤꯟꯅꯗꯨꯅ ꯏꯪ ꯇꯞꯅ ꯂꯩꯅꯕ ꯈꯪꯍꯟꯕ ꯂꯩꯔꯕꯁꯨ, ꯀꯣꯇꯨꯅ ꯕꯟ ꯃꯈꯥ ꯆꯠꯊꯗꯨꯅ ꯂꯩꯕ ꯍꯥꯏꯕꯁꯤ ꯃꯤꯌꯥꯝꯒꯤ ꯋꯥꯔꯦꯞ ꯊꯧꯑꯣꯏꯗꯕꯅꯤ ꯍꯥꯏꯔꯤ꯫ ꯃꯤꯑꯣꯏꯕꯒꯤ ꯍꯛ ꯈꯣꯡꯒꯥꯎꯅꯕ ꯑꯃꯗꯤ ꯃꯤꯌꯥꯝꯗ ꯑꯄꯟꯕ ꯑꯌꯦꯠꯄ ꯄꯤꯔꯛꯂꯤꯕꯁꯤꯒꯤ ꯃꯥꯌꯣꯛꯇ NPOꯅ ꯈꯨꯗꯛꯇꯒꯤ ꯕꯟ ꯑꯁꯤꯒꯤ ꯃꯥꯌꯣꯛꯇ ꯀꯥꯎꯟꯇꯔ ꯕꯟꯒꯤ ꯈꯣꯡꯖꯪ ꯆꯪꯁꯤꯜꯂꯒꯅꯤ꯫ ꯃꯔꯤ ꯂꯩꯅꯕ ꯑꯣꯊꯣꯔꯤꯇꯤꯅꯁꯨ ꯃꯤꯌꯥꯝꯒꯤ ꯁꯦꯐꯇꯤ, ꯗꯤꯒꯅꯤꯇꯤ ꯑꯃꯗꯤ ꯐ꯭ꯔꯤ ꯃꯨꯚꯃꯦꯟꯠꯀꯤ ꯃꯇꯥꯡꯗ ꯑꯄꯟꯕ ꯄꯤꯔꯛꯂꯤꯕꯁꯤꯗ ꯑꯀꯟꯕ ꯃꯤꯠꯌꯦꯡ ꯆꯪꯗꯨꯅ ꯊꯕꯛ ꯂꯧꯈꯠꯀꯗꯕꯅꯤ ꯍꯥꯏꯅꯁꯨ NPOꯅ ꯇꯛꯁꯤꯜꯂꯛꯂꯤ꯫ ꯑꯃꯔꯣꯝꯗ NPOꯅ ꯀꯥꯎꯟꯇꯔ ꯕꯟꯗꯒꯤ ꯈꯣꯡꯖꯪ ꯆꯪꯁꯤꯟꯕ ꯍꯧꯈ꯭ꯔꯕ ꯃꯇꯨꯡ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯉꯁꯤ ꯅꯨꯡꯊꯤꯜ ꯆꯦꯔꯣꯜ ꯑꯃ ꯊꯣꯛꯂꯛꯇꯨꯅ ꯃꯈꯣꯏꯒꯤ ꯅꯦꯁꯅꯦꯜ ꯍꯥꯏꯋꯦꯁꯤꯡꯗ ꯃꯇꯝ ꯀꯛꯇꯅ ꯆꯪꯁꯤꯜꯂꯝꯕ ꯕꯟꯗꯒꯤ ꯈꯣꯡꯖꯪ ꯍꯟꯗꯣꯛꯂꯦ ꯍꯥꯏꯅ ꯂꯥꯎꯊꯣꯛꯈ꯭ꯔꯦ꯫ ZUF(S) ꯀꯥꯝꯁꯣꯟ ꯒ꯭ꯔꯨꯞꯅ ꯊꯥ ꯑꯁꯤꯒꯤ 26ꯇ K ꯁꯣꯡꯂꯨꯡ ꯚꯤꯂꯦꯖ ꯄꯥꯔꯠ 2 ꯃꯩ ꯊꯥꯔꯝꯕ ꯊꯧꯗꯣꯛ ꯑꯃꯒ ꯃꯔꯤ ꯂꯩꯅꯅ ꯌꯨꯅꯥꯏꯇꯦꯗ ꯅꯥꯒꯥ ꯀꯥꯎꯟꯁꯤꯜ, UNC ꯑꯃꯁꯨꯡ ꯀꯨꯀꯤ ꯏꯟꯄꯤ ꯃꯅꯤꯄꯨꯔ, ꯀꯤꯝ ꯑꯅꯤꯅ ꯀꯝꯃꯨꯅꯤꯇꯤ ꯑꯅꯤꯒꯤ ꯃꯔꯛꯇ ꯌꯦꯡꯊꯤꯅꯕ ꯌꯥꯕ ꯊꯕꯛ ꯇꯧꯗꯅꯕ ꯑꯃꯗꯤ ꯏꯪ ꯇꯞꯅ ꯂꯩꯅꯕ ꯄꯨꯟꯅ ꯆꯦꯔꯣꯜ ꯑꯃ ꯉꯔꯥꯡ ꯊꯣꯛꯂꯛꯈꯤꯕ ꯑꯗꯨꯒꯤ ꯃꯇꯨꯡ ꯕꯟꯗꯒꯤ ꯈꯣꯡꯖꯪ ꯑꯗꯨ ꯍꯟꯗꯣꯛꯅꯕ ꯐꯤꯔꯦꯞ ꯂꯧꯔꯛꯄꯅꯤ ꯍꯥꯏꯅ ꯀꯣꯇꯨꯒꯤ ꯃꯥꯏꯀꯩꯗꯒꯤ ꯐꯣꯡꯗꯣꯔꯛꯂꯤ꯫ ꯃꯔꯝ ꯑꯁꯤꯅ ꯑꯦꯁꯤꯌꯥꯟ ꯍꯥꯏꯋꯦ 2 ꯑꯃꯁꯨꯡ ꯅꯦꯁꯅꯦꯜ ꯍꯥꯏꯋꯦ 37ꯗ ꯍꯧꯈꯤꯕ ꯑꯍꯤꯡ ꯅꯣꯡꯌꯥꯏꯗꯒꯤ ꯉꯁꯤ ꯖꯅꯋꯥꯔꯤ 28ꯒꯤ ꯑꯍꯤꯡ ꯅꯣꯡꯌꯥꯏ ꯐꯥꯎꯕ ꯇꯣꯇꯦꯜ ꯁꯠꯗꯥꯎꯟꯒꯤ ꯈꯣꯡꯖꯪ ꯂꯥꯎꯊꯣꯛꯈꯤꯕ ꯑꯗꯨ ꯈꯨꯗꯛꯇꯒꯤ ꯍꯟꯗꯣꯛꯂꯦ ꯍꯥꯏꯔꯤ꯫